ꯑꯍꯥꯟꯕꯃꯛꯇꯗ ꯑꯩꯈꯣꯏꯒꯤ ꯀꯟꯕꯤꯕ ꯃꯄꯨ ꯄ꯭ꯔꯚꯨ ꯖꯤꯁꯨꯒꯤ ꯃꯤꯡꯗ ꯑꯩꯍꯥꯛꯀꯤ ꯁꯥꯔꯃꯣꯟ ꯑꯁꯤꯕꯨ ꯇꯥꯕꯤꯔꯤꯕ ꯏꯆꯤꯜ ꯏꯅꯥꯎꯁꯤꯡꯕꯨ ꯑꯃꯁꯨꯡ ꯑꯣꯖꯥꯁꯤꯡꯕꯨ ꯑꯩꯍꯥꯛꯅ ꯈꯨꯔꯨꯝꯖꯔꯤ꯫ ꯑꯗꯨꯒ ꯑꯅꯧꯕ ꯁꯥꯔꯃꯣꯟ ꯑꯃꯒ ꯑꯃꯨꯛ ꯊꯥꯡꯒꯠꯆꯕꯒꯤ ꯇꯥꯟꯖꯥ ꯄꯤꯕꯤꯔꯤꯕ ꯏꯁꯣꯔꯕꯨ ꯉꯝꯈꯩ ꯂꯩꯇꯅ ꯊꯥꯒꯠꯆꯕꯅꯤ ꯑꯃꯁꯨꯡ ꯍꯔꯥꯎꯕ ꯐꯣꯡꯗꯣꯛꯆꯕꯅꯤ꯫ ꯏꯁꯣꯔꯒꯤ ꯋꯥꯍꯩ ꯄꯥꯊꯣꯛꯆꯒꯦ, ꯇꯥꯃꯤꯟꯅꯁꯤ꯫ ꯏꯕ꯭ꯔꯤꯌꯥ ꯄꯟꯗꯨꯞ 4ꯒꯤ ꯄꯗ 10꯫ ꯃꯔꯝꯗꯤ ꯏꯕꯨꯡꯉꯣ, ꯃꯍꯥꯛꯀꯤ ꯄꯣꯊꯥꯕꯗ ꯆꯪꯂꯕ ꯃꯍꯥꯛ ꯑꯗꯨꯅ ꯏꯁꯣꯔꯅ ꯃꯍꯥꯛꯃꯛꯀꯤ ꯊꯕꯛꯇꯒꯤ ꯄꯣꯊꯥꯕꯒꯨꯝꯅ ꯃꯍꯥꯛ ꯃꯁꯥꯅꯁꯨ ꯃꯍꯥꯛꯀꯤ ꯊꯕꯛꯇꯒꯤ ꯄꯣꯊꯥꯖꯔꯦ꯫ ꯇꯥꯃꯤꯟꯅꯈ꯭ꯔꯕ ꯁꯥꯁꯇ꯭ꯔꯒꯤ ꯋꯥꯍꯩ ꯑꯁꯤ ꯇꯥꯖꯔꯤꯕ ꯑꯩꯈꯣꯏ ꯄꯨꯝꯅꯃꯛꯀꯤ ꯃꯊꯛꯇ ꯏꯕꯨꯡꯉꯣꯅ ꯅꯍꯣꯅꯅ ꯕꯣꯔ ꯄꯤꯅꯕꯤꯕ ꯑꯣꯏꯁꯅꯨ꯫ ꯑꯥꯃꯦꯟ꯫ ꯉꯁꯤ ꯅꯨꯃꯤꯠ ꯑꯁꯤꯗ ꯑꯩꯍꯥꯛꯀꯤ ꯁꯥꯔꯃꯣꯟ ꯑꯁꯤꯒꯤ ꯍꯤꯔꯝ, ꯇꯣꯄꯤꯛ ꯑꯗꯨꯗꯤ "ꯅꯍꯥꯛ ꯄꯣꯊꯥꯕꯗ ꯆꯪꯂꯕ꯭ꯔꯥ?" ꯄ꯭ꯔꯥꯔꯊꯅꯥ ꯇꯧꯖꯒꯦ꯫ ꯁꯔꯒ ꯃꯥꯂꯦꯝ ꯑꯅꯤꯃꯛꯀꯤ ꯃꯄꯨ ꯑꯣꯏꯕꯤꯔꯤꯕ ꯏꯄꯥ ꯏꯕꯨꯡꯉꯣ, ꯅꯆꯥꯅ ꯉꯁꯤꯒꯤ ꯅꯨꯃꯤꯠ ꯑꯁꯤꯗ ꯅꯍꯥꯛꯅ ꯄꯤꯅꯕꯤꯕ ꯄꯣꯊꯥꯕ ꯑꯗꯨꯒꯤ ꯃꯇꯥꯡꯗ ꯋꯥꯍꯩ ꯈꯔꯗꯪ ꯍꯥꯏꯗꯣꯛꯆꯒꯗꯣꯔꯤ꯫ ꯏꯕꯨꯡꯉꯣ, ꯅꯍꯥꯛꯅ ꯑꯩꯍꯥꯛꯀꯤ ꯆꯤꯟ ꯂꯩꯇꯣꯟ ꯁꯣꯛꯄꯤꯌꯨ, ꯁꯤꯖꯤꯟꯅꯕꯤꯌꯨ꯫ ꯏꯕꯨꯡꯉꯣ, ꯅꯍꯥꯛꯀꯤ ꯋꯥꯍꯩ ꯑꯁꯦ ꯃꯇꯤꯛ ꯂꯩꯅ ꯍꯥꯏꯗꯣꯛꯆꯕ ꯉꯝꯅꯕ ꯄꯥꯡꯕꯤꯌꯨ꯫ ꯇꯥꯒꯗꯧꯔꯤꯕ ꯈꯨꯗꯤꯡꯃꯛꯇ ꯏꯕꯨꯡꯉꯣ, ꯅꯍꯥꯛꯀꯤ ꯊꯋꯥꯏ ꯑꯁꯦꯡꯕꯅ ꯑꯅꯧꯕ ꯄꯥꯡꯒꯜ ꯅꯍꯧꯅꯅ ꯄꯤꯅꯕꯤꯌꯨ꯫ ꯑꯗꯨꯒ ꯏꯄꯥ ꯏꯕꯨꯡꯉꯣ, ꯅꯍꯥꯛꯀꯤ ꯄꯣꯊꯥꯕꯁꯤꯗ ꯃꯤꯄꯨꯝ ꯈꯨꯗꯤꯡꯃꯛꯅ ꯆꯪꯕ ꯉꯝꯅꯅꯕ ꯄꯥꯡꯕꯤꯌꯨ ꯍꯥꯏꯗꯨꯅ ꯄ꯭ꯔꯚꯨ ꯖꯤꯁꯨꯒꯤ ꯃꯤꯡ ꯁꯣꯟꯗꯨꯅ ꯅꯤꯖꯔꯤꯕꯅꯤ꯫ ꯑꯥꯃꯦꯟ꯫ ꯑꯩꯈꯣꯏꯅ ꯈꯪꯕꯒꯨꯝꯅ ꯍꯧꯖꯤꯛꯀꯤ ꯃꯇꯝ ꯑꯁꯤꯗ ꯌꯥꯝꯅ ꯁꯥꯊꯤꯕ ꯂꯥꯏꯅꯥ ꯂꯥꯏꯆꯠ ꯑꯣꯏꯔꯤꯕ ꯀꯣꯔꯣꯅꯥꯒꯤ ꯃꯔꯝꯗꯒꯤ ꯇꯥꯏꯕꯪꯄꯥꯟ ꯁꯤꯟ ꯊꯨꯡꯅ ꯑꯁꯤ ꯑꯅꯥꯅ ꯌꯣꯝꯁꯤꯜꯂꯛꯄꯅ ꯇꯥꯏꯕꯪ ꯃꯤ ꯄꯨꯝꯅꯃꯛ ꯑꯋꯥꯕ ꯃꯥꯌꯣꯛꯅꯔꯤ꯫ ꯃꯇꯝꯁꯤꯗ ꯑꯃꯨꯛ ꯃꯐꯝ ꯈꯔꯗꯗꯤ ꯏꯁꯤꯡ ꯏꯆꯥꯎꯒꯤ ꯃꯔꯝꯅ, ꯑꯗꯨꯒ ꯃꯐꯝ ꯈꯔꯗꯅ ꯂꯥꯟꯒꯤ ꯄꯥꯎꯅꯤꯜꯈꯣꯜ ꯑꯃꯁꯨꯡ ꯂꯥꯟꯖꯦꯟꯅꯕꯒꯤ ꯑꯋꯥꯕ ꯀꯌꯥ ꯑꯃ ꯃꯥꯌꯣꯛꯅꯔꯤꯕꯅꯤ꯫ ꯑꯗꯨꯒ ꯃꯐꯝ ꯈꯔꯗꯅ ꯆꯥꯕ ꯐꯪꯗꯕꯒꯤ, ꯆꯥꯛ ꯇꯥꯡꯕꯒꯤ, ꯌꯨꯝꯗ ꯏꯃꯨꯡ ꯃꯅꯨꯡ ꯄꯨꯟꯅ ꯂꯩꯃꯤꯟꯅꯕ ꯐꯪꯗꯕꯒꯤ ꯑꯋꯥꯕ, ꯃꯐꯝ ꯃꯐꯝꯗ ꯖꯨꯍꯥꯔ ꯍꯥꯕꯒꯤ ꯑꯁꯤꯅꯆꯤꯡꯕ ꯑꯋꯥꯕ ꯃꯌꯥꯝ ꯑꯁꯤꯒꯤ ꯃꯇꯥꯡꯗ ꯇꯥꯏꯕꯪꯄꯥꯟ ꯃꯐꯝ ꯈꯨꯗꯤꯡꯗ ꯃꯤ ꯄꯨꯝꯅꯃꯛꯅ ꯌꯥꯝꯅ ꯑꯀꯤꯕꯒ ꯂꯣꯏꯅꯅ ꯍꯧꯖꯤꯛꯀꯤ ꯃꯇꯝ ꯑꯁꯦ ꯉꯥꯡꯅꯔꯤꯕꯅꯤ꯫ ꯑꯁꯤꯗꯒꯤ ꯍꯦꯟꯅ ꯀꯤꯅꯤꯡꯉꯥꯏ ꯑꯣꯏꯕ ꯁꯥꯊꯤꯔꯕ ꯑꯋꯥꯕ ꯀꯌꯥ ꯂꯥꯛꯈꯤꯅꯤ, ꯊꯦꯡꯅꯔꯛꯈꯤꯅꯤ ꯍꯥꯏꯅꯁꯨ ꯉꯥꯡꯅꯔꯤ꯫ ꯑꯔꯣꯏꯕ ꯃꯇꯝ ꯅꯛꯁꯤꯜꯂꯛꯂꯦ, ꯃꯗꯨꯒꯤ ꯈꯨꯗꯝꯅꯤ ꯍꯥꯏꯅ ꯑꯩꯈꯣꯏ ꯃꯌꯥꯝꯅ ꯃꯁꯤ ꯊꯥꯖꯔꯤꯕꯅꯤ꯫ ꯍꯥꯏꯔꯤꯕ ꯄꯨꯝꯅꯃꯛꯁꯦ ꯕꯥꯏꯕꯜꯒꯤ ꯃꯇꯨꯡ ꯏꯟꯅ ꯌꯦꯡꯂꯕꯗꯤ ꯑꯆꯨꯝꯕ ꯋꯥꯐꯝꯅꯤ꯫ ꯕꯥꯏꯕꯜꯗ ꯍꯥꯏꯔꯝꯕ ꯃꯇꯨꯡ ꯏꯟꯅ ꯊꯣꯛꯂꯤꯕꯅꯤ ꯍꯥꯏꯕꯁꯦ ꯑꯩꯈꯣꯏꯅ ꯈꯪꯉꯤ꯫ ꯑꯗꯨꯕꯨ ꯉꯁꯤꯒꯤ ꯅꯨꯃꯤꯠ ꯑꯁꯤꯗ ꯑꯩꯅ ꯍꯥꯏꯖꯅꯤꯡꯕꯗꯤ, ꯑꯔꯣꯏꯕ ꯃꯇꯝꯒꯤ ꯑꯋꯥ ꯑꯅꯥ ꯃꯔꯛ ꯑꯁꯤꯗ ꯇꯁꯦꯡꯅꯃꯛ ꯑꯩꯈꯣꯏꯅ ꯃꯥꯡꯖꯔꯤꯕꯗꯨꯗꯤ ꯑꯩꯈꯣꯏ ꯑꯌꯥꯝꯕꯅ ꯈꯪꯗꯕꯒꯨꯝ ꯇꯧꯏ꯫ ꯃꯁꯤ ꯑꯩꯈꯣꯏꯗ ꯊꯣꯛꯇꯕꯁꯨ ꯑꯣꯏꯁꯅꯨ, ꯑꯗꯨꯕꯨ ꯃꯁꯤ ꯑꯌꯥꯝꯕꯗꯗꯤ ꯊꯣꯛꯂꯤ꯫ ꯃꯗꯨꯗꯤ ꯀꯔꯤꯅꯣ ꯍꯥꯏꯔꯒꯗꯤ, ꯑꯩꯈꯣꯏ ꯊꯥꯖꯕꯗ ꯁꯣꯟꯊꯔꯛꯄ, ꯊꯥꯖꯕꯗ ꯅꯤꯡꯍꯟꯅꯔꯛꯄ ꯑꯁꯤꯅꯤ꯫ ꯃꯁꯤ ꯌꯥꯝꯅ ꯅꯨꯡꯉꯥꯏꯇꯕ ꯋꯥꯐꯝ ꯑꯃꯅꯤ꯫ ꯑꯗꯨꯒ ꯁꯣꯟꯊꯔꯛꯄꯒꯤ ꯃꯔꯝꯅ ꯑꯀꯤꯕ ꯄꯣꯛꯇꯨꯅ ꯏꯁꯣꯔꯅ ꯑꯩꯈꯣꯏꯗ ꯄꯤꯕꯤꯕ ꯄꯣꯊꯥꯕ ꯑꯗꯨ ꯑꯩꯈꯣꯏꯅ ꯃꯥꯡꯍꯟꯖꯔꯤ꯫ ꯑꯔꯣꯏꯕ ꯃꯇꯝꯅꯤ, ꯖꯤꯁꯨ ꯊꯨꯅ ꯂꯥꯛꯀꯅꯤ ꯍꯥꯏꯔꯤ꯫ ꯑꯗꯨꯕꯨ ꯑꯁꯤꯒꯨꯝꯕ ꯑꯋꯥ ꯑꯅꯥꯒꯤ ꯃꯇꯝ ꯑꯁꯤꯗ ꯖꯤꯁꯨꯅ ꯋꯥꯐꯝ ꯑꯃꯗꯤ ꯕꯥꯏꯕꯜꯗ ꯍꯥꯏꯔꯝꯕꯗꯣ ꯑꯩꯈꯣꯏꯅ ꯎꯏ꯫ ꯑꯔꯣꯏꯕ ꯃꯇꯝ ꯌꯧꯔꯛꯄꯒꯤ ꯑꯋꯥ ꯑꯅꯥꯁꯤ ꯎꯔꯒ ꯃꯤ ꯄꯨꯝꯅꯃꯛꯅ ꯀꯤꯒꯅꯤ, ꯃꯤ ꯄꯨꯝꯅꯃꯛꯅ ꯃꯤꯄꯥꯏꯅꯒꯅꯤ ꯍꯥꯏꯅ ꯍꯥꯏꯔꯝꯕꯅꯤ꯫ ꯍꯧꯖꯤꯛꯁꯦ ꯃꯤ ꯄꯨꯝꯅꯃꯛꯅ ꯀꯤꯅꯔꯤ꯫ ꯇꯤꯚꯤꯒꯤ ꯅ꯭ꯌꯨꯁ, ꯃꯣꯕꯥꯏꯜꯒꯤ ꯅ꯭ꯌꯨꯁ ꯃꯌꯥꯝ ꯑꯁꯤꯅ ꯃꯤ ꯄꯨꯝꯅꯃꯛ ꯑꯉꯛꯄ ꯐꯪꯅ ꯀꯤꯅꯔꯤ꯫ ꯑꯗꯨꯒ ꯀꯤꯕꯒꯤ ꯃꯔꯝꯅ ꯊꯥꯖꯕ ꯏꯆꯤꯜ ꯏꯅꯥꯎꯁꯤꯡ ꯈꯔꯗꯤ ꯁꯣꯟꯊꯅꯔꯤ, ꯊꯥꯖꯕꯗ ꯅꯤꯡꯍꯟꯅꯔꯤ꯫ ꯑꯗꯨꯅ ꯇꯁꯦꯡꯕꯗꯤ ꯍꯧꯖꯤꯛꯀꯤ ꯃꯇꯝ ꯑꯁꯤꯗ ꯑꯩꯈꯣꯏꯅ ꯇꯧꯒꯗꯕꯁꯤ ꯀꯔꯤꯅꯣ? ꯃꯁꯤ ꯈꯪꯕ ꯌꯥꯝꯅ ꯃꯔꯨꯅꯤ꯫ ꯖꯤꯁꯨꯅ ꯅꯣꯡꯃ ꯃꯥꯒꯤ ꯁꯦꯕꯣꯛꯁꯤꯡꯗ ꯄ꯭ꯔꯥꯔꯊꯅꯥꯒꯤ ꯃꯇꯥꯡꯗ ꯇꯝꯕꯤꯔꯕ ꯃꯇꯨꯡꯗ, ꯃꯍꯥꯛꯅ ꯑꯃꯨꯛ ꯍꯟꯅ ꯂꯦꯡꯂꯛꯄꯒꯤ ꯃꯇꯥꯡ ꯑꯗꯨꯗ ꯌꯥꯝꯅ ꯑꯉꯛꯄ ꯃꯑꯣꯡ ꯑꯃꯗ ꯍꯥꯏꯔꯝꯃꯤ, ꯃꯗꯨꯗꯤ ꯃꯍꯥꯛꯅ ꯑꯃꯨꯛ ꯂꯦꯡꯂꯛꯄꯗ ꯄ꯭ꯔꯤꯊꯤꯕꯤꯁꯤꯗ ꯊꯥꯖꯕ ꯐꯪꯒꯗ꯭ꯔꯥ ꯍꯥꯏꯅ꯫ ꯂꯨꯛ 18ꯒꯤ 8꯫ ꯍꯧꯖꯤꯛꯀꯤ ꯃꯇꯝ ꯑꯁꯤꯗ ꯑꯩꯈꯣꯏꯅ ꯈꯪꯉꯤ ꯃꯗꯨꯗꯤ ꯃꯤ ꯑꯌꯥꯝꯕꯅ ꯊꯥꯖꯕꯗ ꯁꯣꯟꯊꯔꯛꯄꯒꯤ ꯃꯔꯝꯅ ꯊꯋꯥꯏꯗ ꯄꯣꯊꯥꯕꯁꯨ ꯂꯩꯇ꯭ꯔꯦ꯫ ꯈꯨꯗꯝ ꯑꯣꯏꯅ ꯑꯩꯅ ꯍꯥꯏꯖꯅꯤꯡꯕ ꯑꯃꯗꯤ, ꯑꯁꯪꯕ ꯄꯥꯝꯕꯤ ꯃꯌꯥꯝ ꯑꯃ ꯑꯩꯈꯣꯏꯅ ꯎꯔꯒ ꯀꯔꯝꯕ ꯍꯩꯒꯤ ꯄꯥꯝꯕꯤꯅꯣ ꯈꯪꯕ ꯉꯝꯗꯦ, ꯑꯗꯨꯕꯨ ꯎꯍꯩ ꯑꯗꯨꯅ ꯎꯄꯥꯝꯕꯤ ꯑꯗꯨꯒꯤ ꯃꯁꯛ ꯇꯥꯛꯏꯕꯅꯤ꯫ ꯑꯗꯨꯒ ꯆꯞ ꯃꯥꯟꯅꯅ ꯊꯋꯥꯏꯗ ꯄꯣꯊꯥꯕ ꯍꯥꯏꯕꯁꯤꯗꯤ ꯊꯥꯖꯕꯁꯤꯡꯒꯤ ꯄꯨꯟꯁꯤꯗ ꯑꯩꯈꯣꯏꯅ ꯁꯦꯡꯅ ꯎꯕ ꯐꯪꯒꯗꯕꯅꯤ꯫ ꯄꯣꯊꯥꯕ ꯍꯥꯏꯕꯁꯤꯗꯤ ꯀꯅꯥꯒꯨꯝꯕ ꯑꯃꯅ ꯅꯨꯃꯤꯠ ꯆꯨꯞꯄ ꯊꯕꯛ ꯋꯥꯅ ꯁꯨꯔꯨꯔꯕꯁꯨ, ꯃꯍꯥꯛꯅ ꯏꯁꯣꯔꯕꯨ ꯊꯥꯖꯕꯒꯤ ꯃꯔꯝꯅ, ꯏꯁꯣꯔꯗ ꯉꯥꯊꯖꯕꯒꯤ ꯃꯔꯝꯅ ꯃꯍꯥꯛꯀꯤ ꯊꯋꯥꯏꯗ ꯄꯣꯊꯥꯕ ꯐꯪꯖꯔꯤꯕꯅꯤ꯫ ꯉꯁꯤꯒꯤ ꯅꯨꯃꯤꯠ ꯑꯁꯤꯗ ꯏꯕ꯭ꯔꯤꯌꯗꯒꯤ ꯄꯣꯊꯥꯕꯁꯤ ꯑꯩꯈꯣꯏꯅ ꯀꯔꯝꯅ ꯐꯪꯒꯗꯒꯦ ꯍꯥꯏꯕꯒꯤ ꯃꯇꯥꯡ ꯑꯗꯨꯗ ꯌꯥꯝꯅ ꯁꯝꯅ ꯈꯔꯗꯪ ꯑꯩꯍꯥꯛ ꯍꯥꯏꯖꯒꯦ꯫ ꯕꯥꯏꯕꯜꯅ ꯍꯥꯏ, ꯏꯁꯣꯔꯅ ꯃꯤꯑꯣꯏꯕꯕꯨ ꯇꯔꯨꯛꯅꯤ ꯁꯨꯕꯗ ꯁꯦꯝꯃꯤ, ꯇꯔꯦꯠꯅꯤ ꯁꯨꯕꯗ ꯄꯣꯊꯥꯏ꯫ ꯑꯥꯗꯝꯕꯨ ꯁꯦꯝꯃꯒ ꯑꯍꯥꯟꯕ ꯅꯨꯃꯤꯠ ꯑꯗꯣ ꯄꯣꯊꯥꯕ ꯅꯨꯃꯤꯠꯅꯤ꯫ ꯑꯥꯗꯝꯅ ꯑꯍꯥꯟꯕꯗ ꯊꯕꯛ ꯁꯨꯈꯤꯗꯦ, ꯄꯣꯊꯥꯈꯤꯕꯅꯤ꯫ ꯏꯁꯣꯔꯅ ꯍꯥꯏ, ꯇꯔꯨꯛꯅꯤ ꯊꯕꯛ ꯁꯨꯒꯗꯕꯅꯤ, ꯇꯔꯦꯠꯅꯤ ꯁꯨꯕꯗꯤ ꯄꯣꯊꯥꯒꯗꯕꯅꯤ꯫ ꯑꯗꯨꯕꯨ ꯑꯥꯗꯝꯅ ꯄꯥꯞ ꯇꯧꯕꯒꯤ ꯃꯔꯝꯅ ꯃꯇꯝ ꯈꯔꯒꯤ ꯃꯇꯨꯡꯗ ꯄꯣꯊꯥꯕ ꯐꯪꯈꯤꯗꯦ꯫ ꯑꯗꯨꯒ ꯑꯃꯨꯛ ꯑꯁꯤꯒꯤ ꯃꯇꯨꯡꯗ ꯃꯧꯁꯤꯅ ꯏꯁꯣꯔꯒ ꯋꯥꯂꯦꯞꯅꯕ ꯑꯃ ꯄꯨꯔꯛꯏ꯫ ꯃꯗꯨꯗ ꯌꯥꯊꯪ 10 ꯄꯤꯈꯤꯕꯅꯤ꯫ 10ꯗꯨꯒꯤ ꯃꯅꯨꯡꯗ ꯑꯃꯗꯤ ꯅꯈꯣꯏꯅ ꯄꯣꯊꯥꯕ ꯅꯨꯃꯤꯠ ꯉꯥꯛꯎ ꯍꯥꯏꯅ ꯍꯥꯏꯕꯅꯤ꯫ ꯑꯗꯨꯕꯨ ꯏꯁꯔꯥꯌꯦꯜꯁꯤꯡꯅ ꯃꯇꯝ ꯑꯌꯥꯝꯕꯗ ꯍꯥꯏꯕ ꯏꯜꯂꯝꯗꯦ, ꯄꯥꯞ ꯇꯧꯔꯝꯃꯤ꯫ ꯑꯗꯨꯅ ꯏꯁꯣꯔꯅ ꯁꯥꯎꯔꯗꯨꯅ ꯋꯥꯁꯛꯇꯨꯅ ꯍꯥꯏꯈꯤ, "ꯃꯈꯣꯏꯅ ꯑꯩꯒꯤ ꯄꯣꯊꯥꯕꯗ ꯆꯪꯂꯣꯏ" ꯍꯥꯏꯅ꯫ ꯃꯁꯤꯗꯁꯨ ꯑꯃꯨꯛ ꯏꯁꯣꯔꯒꯤ ꯊꯕꯛ ꯑꯗꯨ ꯃꯥꯏ ꯄꯥꯛꯈꯤꯗ꯭ꯔꯦ꯫ ꯑꯗꯨꯕꯨ ꯑꯅꯧꯕ ꯋꯥꯂꯦꯞꯅꯕꯗ ꯖꯤꯁꯨꯅ ꯍꯥꯏꯔꯤ, "ꯊꯕꯛ ꯋꯥꯅ ꯁꯨꯕ ꯑꯃꯁꯨꯡ ꯄꯣꯠꯂꯨꯝ ꯄꯨꯕ ꯄꯨꯝꯅꯃꯛ ꯑꯩꯉꯣꯟꯗ ꯆꯪꯖꯔꯛꯎ, ꯑꯃꯁꯨꯡ ꯑꯩꯅ ꯅꯈꯣꯏꯕꯨ ꯄꯣꯊꯥꯍꯟꯕꯤꯒꯅꯤ"꯫ ꯃꯥꯊꯤ 11:28꯫ ꯍꯧꯖꯤꯛꯀꯤ ꯃꯇꯝꯁꯤ ꯃꯤꯁꯤꯡꯒꯤ ꯄꯨꯟꯁꯤꯗ ꯄꯣꯊꯥꯕ ꯂꯩꯇ꯭ꯔꯦ꯫ ꯅꯨꯃꯤꯠ ꯆꯨꯞꯄ ꯑꯋꯥ ꯑꯅꯥꯒꯤ ꯑꯀꯤꯕꯒꯤ ꯋꯥꯈꯜꯅ BPꯒꯤ ꯄ꯭ꯔꯣꯕ꯭ꯂꯦꯝ ꯑꯣꯏꯔꯤ, ꯁꯨꯒꯔꯒꯤ ꯄ꯭ꯔꯣꯕ꯭ꯂꯦꯝ ꯊꯣꯛꯏ, ꯑꯜꯁꯔꯒꯤ ꯄ꯭ꯔꯣꯕ꯭ꯂꯦꯝ, ꯄꯨꯛꯀꯤ ꯑꯃꯁꯨꯡ ꯀꯣꯛꯀꯤ ꯑꯅꯥꯕ ꯃꯌꯥꯝ ꯑꯃꯅ ꯌꯣꯝꯁꯤꯜꯂꯒ ꯍꯤꯡꯅꯔꯤ꯫ ꯁꯥꯏꯟꯁ ꯑꯃꯁꯨꯡ ꯗꯣꯛꯇꯔꯁꯤꯡꯅ ꯍꯥꯏꯔꯤ, ꯑꯅꯥꯕ ꯑꯌꯥꯝꯕꯒꯤ ꯍꯧꯔꯛꯐꯝꯗꯤ ꯋꯥꯈꯜ ꯋꯥꯕ, ꯋꯥꯈꯜ ꯍꯦꯟꯅ ꯈꯟꯃꯟꯕꯗꯒꯤꯅꯤ ꯍꯥꯏꯅ ꯍꯥꯏꯔꯤꯕꯅꯤ꯫ ꯖꯤꯁꯨꯅ ꯍꯥꯏꯔꯤ, "ꯅꯈꯣꯏꯅ ꯂꯥꯡꯇꯛꯅꯗꯨꯅ ꯄꯨꯟꯁꯤꯕꯨ ꯃꯤꯀꯨꯞ ꯑꯃꯇꯪ ꯍꯦꯟꯒꯠꯍꯟꯕ ꯉꯝꯕ꯭ꯔꯥ?" ꯍꯥꯏꯅ꯫ ꯉꯁꯤ ꯑꯩꯅ ꯍꯪꯖꯅꯤꯡꯕꯗꯤ, ꯅꯍꯥꯛ ꯊꯋꯥꯏꯒꯤ ꯄꯣꯊꯥꯕꯗꯨ ꯐꯪꯂꯕ꯭ꯔꯥ? ꯅꯍꯥꯛꯀꯤ ꯄꯨꯛꯅꯤꯡ ꯑꯗꯣ ꯏꯪꯊꯅ ꯂꯩꯔꯤꯕ꯭ꯔꯥ? ꯄꯨꯛꯅꯤꯡꯅ ꯏꯁꯣꯔꯒꯤ ꯋꯥꯍꯩ ꯑꯁꯤ ꯊꯥꯖꯕ ꯉꯝꯂꯤꯕ꯭ꯔꯥ? ꯅꯍꯥꯛ ꯄꯣꯊꯥꯕ ꯐꯪꯂꯕ꯭ꯔꯥ ꯍꯥꯏꯕꯁꯤꯅꯤ꯫ ꯍꯧꯖꯤꯛꯀꯤ ꯂꯨꯔꯕ ꯃꯇꯝ ꯑꯁꯤꯗ ꯑꯩꯈꯣꯏꯅ ꯍꯦꯟꯅ ꯍꯦꯟꯅ ꯊꯥꯖꯒꯗꯕ ꯑꯗꯨꯗ ꯑꯩꯈꯣꯏꯗꯤ ꯅꯣꯡꯃ ꯅꯣꯡꯃꯒꯤ ꯊꯥꯖ ꯐꯥꯠꯇꯕꯒꯨꯝ ꯑꯩꯈꯣꯏ ꯑꯣꯏꯔꯤꯕꯅꯤ꯫ ꯑꯗꯨꯒꯨꯝꯕ ꯏꯆꯤꯜ ꯏꯅꯥꯎ ꯑꯩꯈꯣꯏꯒꯤ ꯏꯔꯛꯇ ꯃꯌꯥꯝ ꯑꯃ ꯍꯧꯖꯤꯛꯇꯤ ꯌꯥꯎꯔꯦ꯫ ꯇꯥꯏꯕꯪꯄꯥꯟꯁꯤꯗ ꯑꯀꯤꯕꯒꯤ ꯃꯁꯛ ꯑꯣꯏꯔꯕ ꯂꯥꯏꯅꯥ ꯀꯌꯥ, ꯑꯋꯥꯕ ꯀꯌꯥ ꯂꯥꯛꯀꯗꯕꯗꯨ ꯂꯥꯛꯆꯁꯅꯨ꯫ ꯑꯩꯅ ꯍꯥꯏꯅꯤꯡꯕꯗꯤ, ꯃꯊꯛꯂꯣꯝꯗ ꯏꯁꯣꯔꯗ ꯑꯩꯈꯣꯏꯒꯤ ꯃꯤꯠꯌꯦꯡ ꯋꯥꯈꯜ ꯑꯗꯨ ꯊꯝꯁꯤ꯫ ꯃꯥꯒꯤ ꯋꯥꯁꯛ ꯑꯗꯨ ꯑꯩꯈꯣꯏ ꯅꯤꯡꯁꯤꯡꯃꯤꯟꯅꯁꯤ꯫ ꯑꯗꯨ ꯑꯣꯏꯔꯕꯗꯤ ꯏꯪꯊꯅ ꯂꯩꯕ ꯉꯝꯒꯅꯤ꯫ ꯇꯥꯏꯕꯪꯄꯥꯟꯁꯤꯗꯤ ꯃꯇꯝ ꯈꯔꯅꯤꯇꯒꯤ ꯑꯣꯏꯕ ꯂꯪꯐꯩꯒꯤ ꯄꯨꯟꯁꯤꯅꯤ ꯍꯥꯏꯕꯁꯦ ꯑꯩꯈꯣꯏ ꯃꯇꯝ ꯆꯨꯞꯄꯗ ꯅꯤꯡꯁꯤꯡꯃꯤꯟꯅꯁꯤ꯫ ꯊꯣꯛꯂꯤꯕ ꯂꯥꯏꯅꯥ ꯂꯥꯏꯆꯠ, ꯑꯋꯥ ꯑꯅꯥ ꯃꯌꯥꯝꯁꯦ ꯑꯩꯈꯣꯏꯅ ꯌꯦꯡꯒꯗꯧꯕ ꯅꯠꯇꯦ꯫ ꯃꯌꯥꯝꯁꯤꯗꯤ ꯖꯤꯁꯨꯅ ꯍꯥꯟꯅꯅ ꯍꯥꯏꯔꯝꯂꯕꯅꯤ꯫ ꯑꯁꯤ ꯄꯨꯝꯅꯃꯛꯁꯤ ꯊꯣꯛꯂꯛꯄ ꯃꯇꯝꯗ ꯖꯤꯁꯨꯅ ꯍꯥꯏꯔꯤ, "ꯅꯈꯣꯏꯗꯤ ꯃꯊꯛꯂꯣꯝꯗ ꯅꯀꯣꯛ ꯑꯗꯣ ꯊꯥꯡꯒꯠꯇꯨꯅ ꯌꯦꯡꯈꯠꯂꯨ, ꯃꯔꯝꯗꯤ ꯅꯈꯣꯏꯒꯤ ꯍꯟꯗꯣꯛꯄꯤꯕꯗꯣ ꯅꯛꯁꯤꯜꯂꯛꯂꯕꯅꯤ꯫" ꯂꯨꯛ 21:28ꯗ꯫ ꯑꯋꯥꯕ ꯑꯀꯤꯕ ꯃꯌꯥꯝꯁꯤ ꯌꯦꯡꯗꯕꯤꯗ ꯃꯊꯛꯂꯣꯝꯗ, ꯃꯊꯛꯂꯣꯝ ꯈꯛꯇꯗ ꯄꯨꯛꯅꯤꯡ ꯋꯥꯈꯜꯗꯨ ꯊꯝꯂꯕꯗꯤ ꯑꯩꯈꯣꯏꯕꯨ ꯀꯟꯕꯤꯕꯁꯦ ꯁꯣꯏꯗ꯭ꯔꯕꯅꯤ꯫ ꯏꯆꯤꯜ ꯏꯅꯥꯎꯁꯤꯡꯗ ꯑꯩꯅ ꯍꯥꯏꯖꯅꯤꯡꯕꯗꯤ, ꯑꯩꯈꯣꯏꯒꯤ ꯄ꯭ꯔꯚꯨ ꯖꯤꯁꯨ ꯑꯗꯣ ꯌꯥꯝꯅ ꯊꯨꯅ ꯂꯥꯛꯂꯒꯅꯤ꯫ ꯑꯗꯨꯅ ꯊꯥꯖꯗꯕ ꯑꯃꯒꯨꯝꯅ ꯑꯥꯗꯝꯅ ꯄꯣꯊꯥꯕꯗꯨꯗ ꯀꯨꯏꯅ ꯂꯩꯕ ꯐꯪꯈꯤꯗꯦ꯫ ꯏꯖꯔꯦꯜꯁꯤꯡꯅꯁꯨ ꯍꯥꯏꯕ ꯏꯟꯗꯕ, ꯊꯥꯖꯗꯕꯒꯤ ꯃꯔꯝꯅ ꯃꯍꯥꯛꯀꯤ ꯄꯣꯊꯥꯕ ꯑꯗꯨꯗ ꯆꯪꯕ ꯐꯪꯈꯤꯗꯦ꯫ ꯍꯧꯖꯤꯛꯇꯤ ꯖꯤꯁꯨꯅ ꯍꯥꯏꯔꯤ, "ꯑꯩꯅ ꯅꯈꯣꯏꯗ ꯄꯣꯊꯥꯕ ꯄꯤꯕꯤꯒꯅꯤ" ꯍꯥꯏꯅ꯫ ꯑꯗꯨꯅ ꯃꯥꯒꯤ ꯋꯥꯍꯩꯁꯤꯗ ꯊꯥꯖꯗꯨꯅ, ꯊꯥꯖꯕꯒꯤ ꯊꯕꯛ, ꯊꯥꯖꯕꯒꯤ ꯃꯍꯩ ꯑꯗꯣ ꯃꯤꯁꯤꯡꯗ ꯎꯠꯊꯣꯛꯂꯁꯤ꯫ ꯏꯕ꯭ꯔꯤꯌꯥ 4:10ꯗ ꯍꯥꯏꯔꯤꯕ ꯄꯣꯊꯥꯕꯁꯤ ꯀꯔꯤꯅꯣ? ꯕꯥꯏꯕꯜꯒꯤ ꯃꯅꯨꯡꯗ ꯄꯣꯊꯥꯕꯒꯤ ꯃꯇꯥꯡꯗ ꯈ꯭ꯋꯥꯏꯗꯒꯤ ꯃꯌꯦꯛ ꯁꯦꯡꯅ ꯎꯕꯗꯨꯗꯤ ꯅꯣꯡꯃ ꯖꯤꯁꯨꯅ ꯅꯣꯡꯂꯩ ꯅꯨꯡꯁꯤꯠ ꯃꯔꯛꯇ ꯍꯤꯅꯨꯡꯗ ꯇꯨꯝꯗꯨꯅ ꯂꯩꯔꯝꯃꯤ꯫ ꯍꯤ ꯑꯗꯨꯗ ꯏꯁꯤꯡ ꯆꯪꯉꯛꯂꯝꯃꯤ, ꯅꯨꯡꯁꯤꯠꯅ ꯌꯩꯔꯝꯃꯤ, ꯑꯗꯨꯕꯨ ꯖꯤꯁꯨꯗꯤ ꯅꯨꯡꯉꯥꯏꯅ ꯍꯤꯗꯨꯗ ꯄꯣꯊꯥꯗꯨꯅ ꯃꯥ ꯇꯨꯝꯗꯨꯅ ꯂꯩꯔꯝꯃꯤ꯫ ꯄꯨꯝꯅꯃꯛ ꯏꯪꯊꯈ꯭ꯔꯒ ꯖꯤꯁꯨꯅ ꯇꯨꯝꯕ ꯅꯠꯇꯦ, ꯅꯣꯡꯂꯩ ꯅꯨꯡꯁꯤꯠ ꯃꯔꯛꯇ ꯇꯨꯝꯕꯗꯨꯅꯤ꯫ ꯅꯣꯡꯂꯩ ꯅꯨꯡꯁꯤꯠ ꯃꯔꯛꯇ ꯇꯨꯝꯕꯗꯨꯅꯤ꯫ ꯃꯁꯤꯅꯤ ꯑꯁꯦꯡꯕ ꯄꯣꯊꯥꯕ, ꯑꯁꯦꯡꯕ ꯄꯣꯊꯥꯕꯒꯤ ꯁꯛꯇꯝ ꯑꯗꯨ꯫ ꯊꯥꯖꯕ ꯑꯩꯈꯣꯏꯅꯁꯨ ꯍꯧꯖꯤꯛꯀꯤ ꯃꯇꯝ ꯑꯁꯤꯗ ꯑꯁꯤꯒꯨꯝꯕ ꯄꯨꯟꯁꯤꯗ ꯍꯤꯡꯕꯁꯤꯅꯤ ꯏꯁꯣꯔꯅ ꯄꯥꯝꯂꯤꯕꯁꯦ꯫ ꯑꯗꯨꯅ ꯏꯁꯣꯔꯅ ꯊꯕꯛ ꯄꯨꯝꯅꯃꯛ ꯄꯥꯡꯊꯣꯛꯂꯒ ꯄꯣꯊꯥꯈꯤꯕ ꯑꯗꯨꯒꯨꯝꯅ ꯑꯩꯈꯣꯏꯅꯁꯨ ꯇꯧꯒꯗꯕ ꯊꯕꯛꯇꯨ ꯇꯧꯔꯒ ꯏꯁꯣꯔꯒꯤ ꯄꯣꯊꯥꯕꯗꯨꯗ ꯐꯪꯒꯗꯕ, ꯏꯁꯣꯔꯒꯤ ꯄꯣꯊꯥꯕꯗꯨ ꯐꯪꯒꯗꯕ ꯂꯝꯕꯤ ꯑꯗꯨꯗꯤ ꯀꯔꯤꯅꯣ ꯍꯥꯏꯔꯒꯗꯤ ꯖꯣꯍꯥꯟ ꯄꯟꯗꯨꯞ 6ꯀꯤ 28 ꯑꯃꯁꯨꯡ 29 ꯑꯁꯤꯅꯤ꯫ ꯃꯤꯅ ꯍꯪꯈꯤ, "ꯏꯁꯣꯔꯒꯤ ꯊꯕꯛ ꯄꯨꯝꯅꯃꯛ ꯇꯧꯅꯅꯕ ꯑꯩꯈꯣꯏꯅ ꯀꯔꯤ ꯇꯧꯒꯗꯒꯦ?" ꯃꯗꯨꯗ ꯖꯤꯁꯨꯅ ꯍꯥꯏꯈꯤ, "ꯏꯁꯣꯔꯅ ꯊꯥꯔꯛꯂꯕ ꯃꯍꯥꯛꯄꯨ ꯊꯥꯖꯕꯁꯦ ꯏꯁꯣꯔꯒꯤ ꯊꯕꯛ ꯑꯗꯨꯅꯤ꯫" ꯏꯁꯣꯔꯅ ꯑꯩꯈꯣꯏꯒꯤꯗꯃꯛ ꯖꯤꯁꯨꯕꯨ ꯊꯥꯔꯛꯂꯦ꯫ ꯄ꯭ꯔꯚꯨ ꯖꯤꯁꯨ ꯑꯗꯨꯗꯤ ꯏꯁꯣꯔꯒꯤ ꯋꯥꯍꯩꯅꯤ ꯍꯥꯏꯅ ꯕꯥꯏꯕꯜꯅ ꯍꯥꯏꯔꯤ꯫ ꯑꯗꯨꯅ ꯑꯩꯈꯣꯏꯅ ꯃꯥꯒꯤ ꯋꯥꯍꯩ ꯑꯗꯨꯗ ꯊꯥꯖꯒꯗꯕꯅꯤ꯫ ꯃꯤꯅ ꯖꯤꯁꯨꯗ, ꯀꯔꯤ ꯊꯕꯛ ꯇꯧꯗꯣꯏꯅꯣ ꯍꯥꯏꯅ ꯍꯪꯈꯤ꯫ ꯖꯤꯁꯨꯅ ꯃꯈꯣꯏꯗ ꯊꯕꯛ ꯑꯃ ꯄꯤꯔꯤ, ꯏꯁꯣꯔꯅ ꯊꯥꯔꯛꯄꯗꯣ ꯊꯥꯖꯧ ꯍꯥꯏꯅ ꯍꯥꯏꯈꯤꯕꯅꯤ꯫ ꯑꯩꯈꯣꯏꯅ ꯊꯥꯖꯔꯤꯕ ꯋꯥꯍꯩ ꯑꯁꯦ ꯏꯁꯣꯔ ꯑꯗꯨꯅꯤ, ꯃꯁꯤ ꯈꯪꯃꯤꯟꯅꯁꯤ꯫ ꯑꯗꯨꯅ ꯑꯩꯈꯣꯏꯅ ꯈꯪꯃꯤꯟꯅꯕ ꯌꯥꯕꯗꯤ ꯕꯥꯏꯕꯜ ꯑꯁꯦ ꯃꯤ ꯑꯃꯅ ꯏꯆꯝ ꯆꯝꯅ ꯍꯦꯛꯇ ꯏꯁꯟꯈꯤꯕ ꯂꯥꯏꯔꯤꯛ ꯑꯃ ꯅꯠꯇꯦ꯫ ꯃꯁꯤ ꯃꯤꯑꯣꯏ ꯀꯌꯥꯅ, ꯆꯥꯎꯔꯥꯛꯅ ꯃꯤꯑꯣꯏ 40ꯔꯣꯝꯅ ꯊꯋꯥꯏ ꯑꯁꯦꯡꯕꯅ ꯂꯣꯏꯅꯕꯤꯕꯒꯤ ꯃꯄꯥꯟꯅ ꯏꯈꯤꯕ ꯏꯁꯣꯔꯒꯤ ꯋꯥꯍꯩꯅꯤ ꯍꯥꯏꯕꯁꯦ ꯈꯪꯃꯤꯟꯅꯁꯤ꯫ ꯄꯣꯊꯥꯕ ꯍꯥꯏꯕꯁꯤꯒꯤ ꯃꯇꯥꯡꯗ ꯈꯨꯗꯝ ꯑꯣꯏꯅ ꯑꯩꯅ ꯈꯖꯤꯛꯇꯪ ꯍꯥꯏꯖꯒꯦ꯫ ꯑꯩꯈꯣꯏꯅ ꯀꯔꯤꯒꯨꯝꯕ ꯁꯦꯜ ꯊꯨꯝꯒꯤ ꯑꯋꯥꯠ ꯑꯄꯥ ꯂꯩꯔꯕꯗꯤ, ꯑꯩꯅ ꯇꯧꯔꯤꯕ, ꯁꯨꯔꯤꯕ, ꯆꯠꯂꯤꯕ ꯑꯁꯤꯒꯤ ꯃꯄꯥꯟꯅ ꯏꯁꯣꯔꯅ ꯄꯥꯡꯕꯤꯒꯅꯤ ꯍꯥꯏꯅ ꯑꯩꯈꯣꯏ ꯊꯥꯖꯕ ꯇꯥꯏ꯫ ꯑꯩꯒꯤ ꯑꯋꯥꯠꯄ, ꯑꯩꯒꯤ ꯗꯔꯀꯥꯔ ꯇꯥꯕ ꯄꯨꯝꯅꯃꯛ ꯄꯤꯕꯤꯕ ꯉꯝꯕ ꯏꯁꯣꯔꯅꯤ ꯍꯥꯏꯅ ꯑꯩꯈꯣꯏ ꯊꯥꯖꯕ ꯇꯥꯏ꯫ ꯑꯗꯨꯅ ꯈ꯭ꯔꯤꯁꯇ ꯖꯤꯁꯨꯒꯤ ꯃꯄꯥꯟꯅ ꯑꯩꯒꯤ ꯏꯁꯣꯔꯅ ꯅꯈꯣꯏꯒꯤ ꯆꯪꯒꯗꯕ ꯑꯋꯥꯠꯄ ꯄꯨꯝꯅꯃꯛ ꯄꯤꯕꯤꯒꯅꯤ꯫ ꯐꯤꯂꯤꯞꯄꯤꯌꯥ 4:19ꯗ꯫ ꯃꯥꯒꯤ ꯋꯥꯍꯩ ꯑꯁꯤꯗ ꯊꯥꯖꯕ ꯊꯝꯕꯗꯨꯗ ꯑꯩꯈꯣꯏ ꯃꯥꯒꯤ ꯊꯕꯛ ꯑꯗꯨ ꯇꯧꯔꯤꯕꯅꯤ꯫ ꯃꯁꯤꯅ ꯃꯔꯝ ꯑꯣꯏꯔꯒ ꯃꯥꯒꯤ ꯄꯣꯊꯥꯕꯗꯨꯗ ꯑꯩꯈꯣꯏ ꯆꯪꯂꯤꯕꯅꯤ꯫ ꯑꯅꯥ ꯑꯌꯦꯛꯀꯤ ꯃꯔꯝꯅ ꯑꯋꯥꯕ ꯈꯥꯡꯕ ꯑꯣꯏꯔꯕꯗꯤ ꯑꯩꯈꯣꯏꯅ ꯊꯥꯖꯕ ꯇꯥꯏ, ꯃꯍꯥꯛꯅ ꯈꯥꯡꯈꯤꯕ ꯆꯩꯅꯥꯁꯤꯡ ꯑꯗꯨꯅ ꯑꯩꯈꯣꯏꯒꯤ ꯑꯅꯥꯕ ꯐꯍꯟꯕꯤꯕꯅꯤ ꯍꯥꯏꯅ꯫ ꯑꯗꯨꯅ ꯃꯍꯥꯛꯀꯤ ꯄꯣꯊꯥꯕꯗ ꯆꯪꯕ ꯌꯥꯕ ꯂꯝꯕꯤꯗꯤ ꯃꯍꯥꯛꯀꯤ ꯋꯥꯍꯩ ꯑꯁꯤꯗ ꯊꯥꯖꯗꯨꯅ ꯊꯕꯛ ꯑꯣꯏꯅ ꯎꯠꯊꯣꯛꯄꯁꯤꯅꯤ꯫ ꯑꯔꯣꯏꯕ ꯃꯇꯝꯁꯤꯗ ꯂꯥꯏꯅꯥ ꯂꯥꯏꯆꯠ ꯑꯁꯤ ꯑꯅꯥ ꯃꯌꯥꯝꯁꯤꯗ ꯌꯦꯡꯒꯗꯧꯕ ꯅꯠꯇꯦ, ꯊꯥꯖꯕꯗ ꯆꯞ ꯂꯦꯞꯀꯗꯧꯕ ꯃꯇꯝꯅꯤ ꯍꯧꯖꯤꯛ ꯑꯁꯤꯗꯤ꯫ ꯏꯕ꯭ꯔꯤꯌꯥ 11:13ꯗ ꯕꯥꯏꯕꯜꯒꯤ ꯊꯥꯖꯕꯗ ꯐꯥꯎꯔꯕ ꯃꯤꯁꯤꯡ ꯑꯗꯨꯒꯤ ꯃꯔꯝꯗ ꯍꯥꯏꯔꯤ, ꯃꯈꯣꯏꯅ ꯊꯥꯖꯕ ꯑꯃꯃꯝ ꯑꯣꯏꯅ ꯁꯤꯈꯤꯕꯅꯤ꯫ ꯏꯁꯣꯔꯅ ꯋꯥꯁꯛꯂꯝꯕ ꯑꯗꯨ ꯐꯪꯈꯤꯗꯦ, ꯑꯗꯨꯕꯨ ꯊꯥꯞꯅ ꯂꯩꯔꯤꯕ ꯑꯗꯨ ꯎꯖꯗꯨꯅ ꯇꯔꯥꯝꯅ ꯑꯣꯛꯆꯩ, ꯑꯃꯁꯨꯡ ꯃꯈꯣꯏ ꯃꯥꯂꯦꯝꯁꯤꯗ ꯂꯝꯂꯥꯟꯕꯁꯤꯡꯅꯤ ꯑꯃꯁꯨꯡ ꯂꯝ ꯀꯣꯏꯕꯁꯤꯡꯅꯤ ꯍꯥꯏꯅ ꯃꯈꯣꯏꯅ ꯐꯣꯡꯅ ꯌꯥꯖꯩ꯫ ꯑꯗꯨꯅ ꯑꯩꯈꯣꯏ ꯀꯤꯒꯗꯧꯕ ꯅꯠꯇꯦ, ꯊꯥꯖꯕꯗ ꯆꯦꯠꯅ ꯂꯦꯞꯀꯗꯧꯕ ꯃꯇꯝꯅꯤ꯫ ꯖꯤꯁꯨꯅ ꯄꯤꯇꯔꯗ ꯍꯥꯏꯈꯤꯕꯅꯤ, "ꯅꯪꯅ ꯑꯃꯨꯛ ꯍꯜꯂꯛꯄ ꯃꯇꯝꯗ ꯅꯪꯒꯤ ꯅꯆꯤꯟ ꯅꯅꯥꯎꯁꯤꯡꯕꯨ ꯊꯥꯖꯕꯗ ꯆꯞ ꯂꯦꯞꯍꯜꯂꯨ, ꯊꯥꯖꯕꯗ ꯆꯦꯠꯁꯤꯜꯍꯜꯂꯨ" ꯍꯥꯏꯅ ꯍꯥꯏꯈꯤꯕꯅꯤ꯫ ꯑꯗꯨꯅ ꯑꯩꯈꯣꯏ ꯏꯁꯣꯔꯒꯤ ꯋꯥꯍꯩ ꯑꯁꯤ ꯄꯥꯕ ꯃꯇꯝꯗ ꯋꯥꯍꯩꯗꯨꯗ ꯊꯥꯖꯗꯨꯅ ꯋꯥꯍꯩꯁꯤꯒꯤ ꯃꯇꯨꯡ ꯏꯟꯅ ꯑꯩꯉꯣꯟꯗ ꯑꯣꯏꯒꯅꯤ ꯍꯥꯏꯅ ꯄꯨꯛꯅꯤꯡꯅ ꯊꯥꯖꯕꯗꯨꯗ ꯀꯔꯤꯒꯨꯝꯕ ꯃꯗꯨꯒꯤ ꯑꯣꯟꯅ ꯇꯩꯅꯕꯗ ꯄꯨꯛꯅꯤꯡꯗ ꯁꯩꯇꯥꯟꯒꯤ ꯈꯣꯟꯖꯦꯜ, ꯑꯊꯦꯝꯕꯒꯤ ꯋꯥꯈꯜ ꯂꯥꯛꯂꯕꯗꯤ, ꯑꯗꯨꯒꯨꯝꯕ ꯃꯇꯝ ꯑꯗꯨꯗ ꯑꯩꯈꯣꯏ ꯏꯁꯣꯔꯒꯤ ꯋꯥꯍꯩꯁꯤꯒꯤ ꯃꯇꯦꯡꯅ ꯑꯊꯦꯝꯕꯗꯨꯒ ꯑꯩꯈꯣꯏ ꯂꯥꯟꯊꯦꯡꯅꯁꯤ꯫ ꯑꯊꯦꯝꯕ ꯑꯗꯨꯒ ꯑꯩꯈꯣꯏ ꯂꯥꯟꯊꯦꯡꯅꯒꯗꯧꯕꯅꯤ꯫ ꯀꯟꯕꯤꯕꯒꯤ ꯋꯥꯍꯩꯁꯦ ꯆꯤꯟꯅ ꯍꯥꯏꯗꯣꯛꯇꯨꯅ, ꯀꯟꯕꯤꯕꯒꯤ ꯋꯥꯍꯩꯁꯦ ꯑꯩꯈꯣꯏ ꯆꯤꯟꯅ ꯐꯣꯡꯗꯣꯛꯇꯨꯅ, ꯑꯩꯈꯣꯏ ꯑꯊꯦꯝꯕ ꯑꯗꯨꯒ ꯑꯩꯈꯣꯏ ꯂꯥꯟꯊꯦꯡꯅꯒꯗꯕꯅꯤ꯫ ꯑꯁꯨꯝꯅ ꯊꯥꯖꯕꯗ ꯆꯦꯠꯅ ꯂꯦꯞꯁꯤ ꯑꯩꯈꯣꯏ꯫ ꯄꯨꯛꯅꯤꯡꯗ ꯑꯊꯦꯝꯕꯒꯤ, ꯑꯀꯤꯕꯒꯤ ꯈꯣꯟꯖꯦꯜ ꯃꯌꯥꯝ ꯑꯃ ꯂꯥꯛꯂꯁꯨ, ꯏꯁꯣꯔꯗ ꯊꯥꯖꯕ ꯇꯥꯏ꯫ ꯃꯇꯝꯁꯤꯒꯤ ꯂꯥꯏꯅꯥ ꯂꯥꯏꯆꯠ, ꯑꯁꯤ ꯑꯅꯥ ꯑꯁꯤꯗꯒꯤ ꯑꯩꯕꯨ ꯀꯟꯕꯤꯒꯅꯤ, ꯃꯍꯥꯛꯅ ꯊꯧꯖꯥꯟꯕꯤꯒꯅꯤ ꯍꯥꯏꯅ ꯑꯩꯈꯣꯏ ꯊꯥꯖꯒꯗꯧꯕꯅꯤ꯫ ꯑꯁꯨꯝꯅ ꯊꯥꯖꯕꯗ ꯆꯞ ꯂꯦꯞꯇꯨꯅ ꯃꯥꯒꯤ ꯋꯥꯍꯩ ꯑꯁꯤꯗ ꯄꯨꯛꯅꯤꯡ ꯊꯝꯕꯁꯤꯅꯤ ꯄꯣꯊꯥꯕꯗꯨꯗ ꯆꯪꯕ ꯌꯥꯕ ꯂꯝꯕꯤ ꯑꯗꯤ꯫ ꯑꯁꯤ ꯅꯠꯇꯅ ꯑꯇꯣꯞꯄ ꯄꯣꯊꯥꯕꯗ ꯆꯪꯕ ꯌꯥꯕ ꯂꯝꯕꯤ ꯑꯇꯩ ꯂꯩꯇꯦ, ꯃꯥꯒꯤ ꯋꯥꯍꯩ ꯑꯁꯤꯗ ꯄꯨꯛꯅꯤꯡ ꯊꯝꯕ ꯅꯠꯇꯅ꯫ ꯃꯍꯥꯛꯀꯤ ꯄꯣꯊꯥꯕ ꯑꯁꯤꯗ ꯆꯪꯂꯕ꯭ꯔꯥ, ꯆꯪꯗ꯭ꯔꯤꯕ꯭ꯔꯥ ꯈꯜꯂꯒ ꯅꯈꯣꯏꯅ ꯀꯤꯒꯗꯕꯅꯤ ꯍꯥꯏꯅ ꯏꯕ꯭ꯔꯤꯌꯥ 4:1ꯗ ꯍꯥꯏꯔꯤ꯫ ꯑꯩꯒꯤ ꯊꯕꯛꯅ, ꯑꯩꯒꯤ ꯋꯥꯍꯩꯅ ꯏꯁꯣꯔꯒꯤ ꯃꯤꯠꯌꯦꯡꯗ ꯂꯪꯖꯕ ꯅꯠꯇ꯭ꯔꯒ ꯏꯁꯣꯔꯒꯤ ꯑꯌꯣꯜ ꯑꯔꯥꯟꯗ ꯇꯥꯕ ꯌꯥꯏ ꯈꯜꯂꯒꯇ ꯑꯩꯈꯣꯏ ꯀꯤꯒꯗꯧꯕ ꯅꯠꯇꯦ꯫ ꯑꯗꯨꯕꯨ ꯑꯩꯁꯦ ꯃꯍꯥꯛꯀꯤ ꯄꯣꯊꯥꯕ ꯑꯁꯤꯗ ꯆꯪꯂꯕ꯭ꯔꯥ, ꯆꯪꯗ꯭ꯔꯤꯕꯔꯥ ꯈꯜꯂꯒ ꯀꯤꯒꯗꯕꯅꯤ ꯍꯥꯏꯅ ꯑꯩꯈꯣꯏ ꯏꯕ꯭ꯔꯤꯌꯥ 4:1ꯁꯤꯗ ꯍꯥꯏꯔꯤꯕꯅꯤ꯫ ꯑꯗꯨꯅ ꯑꯩꯈꯣꯏꯅ ꯑꯋꯥ ꯑꯅꯥ, ꯂꯥꯏꯅꯥ ꯂꯥꯏꯆꯠ, ꯑꯁꯤ ꯑꯅꯥꯒꯤꯗ ꯈꯟꯗꯨꯅ ꯀꯤꯔꯒ ꯋꯥꯈꯜ ꯋꯥꯗꯨꯅ ꯑꯁꯨꯝ ꯂꯩꯔꯒꯗꯤ ꯑꯩꯈꯣꯏ ꯀꯔꯝꯅ ꯃꯥꯒꯤ ꯄꯣꯊꯥꯕꯗꯨꯗ ꯆꯪꯒꯅꯤ? ꯃꯤ ꯄꯨꯝꯅꯃꯛꯅ ꯇꯥꯏꯕꯪꯄꯥꯟꯁꯤꯗ ꯀꯣꯔꯣꯅꯥꯒꯤ ꯃꯔꯝꯅ ꯑꯀꯤꯕꯒꯤ ꯃꯁꯛ ꯑꯣꯏꯔꯤꯕ ꯑꯁꯤꯒꯤ ꯃꯔꯝꯗ ꯉꯥꯡꯅꯔꯤ, ꯀꯟꯅ ꯁꯟꯗꯣꯛꯅꯔꯤ꯫ ꯀꯣꯔꯣꯅꯥ ꯈꯛ ꯅꯠꯇꯅ ꯑꯇꯣꯞꯄ ꯃꯍꯧꯁꯥꯒꯤ ꯑꯣꯏꯕ ꯑꯋꯥ ꯑꯅꯥ ꯀꯌꯥ ꯑꯃ, ꯂꯩꯕꯥꯛ ꯑꯃꯒ ꯂꯩꯕꯥꯛ ꯑꯃꯒꯒꯤ ꯄꯨꯟꯈꯠꯅꯕꯒꯤ ꯄꯥꯎ ꯀꯌꯥ ꯑꯃ ꯇꯥꯔꯤ꯫ ꯑꯗꯨꯒ ꯑꯃꯨꯛ ꯁꯤꯗꯒꯤ ꯑꯍꯦꯟꯕ ꯈꯥꯡꯕ ꯉꯝꯂꯣꯏꯗꯕ ꯑꯋꯥꯕ ꯂꯥꯛꯈꯤꯅꯤ ꯍꯥꯏꯅꯁꯨ ꯁꯟꯗꯣꯛꯂꯤ꯫ ꯃꯗꯨ ꯄꯨꯝꯅꯃꯛꯇꯣ ꯑꯆꯨꯝꯕꯅꯤ꯫ ꯑꯗꯨꯕꯨ ꯑꯩꯈꯣꯏꯗꯤ ꯑꯣꯏꯅꯤꯡꯕ ꯑꯣꯏꯔꯁꯅꯨ, ꯂꯥꯛꯀꯗꯕ ꯑꯋꯥꯕ ꯀꯌꯥꯁꯨ ꯂꯥꯛꯂꯁꯅꯨ, ꯃꯗꯨ ꯄꯨꯝꯅꯃꯛꯇꯒꯤ ꯑꯩꯈꯣꯏꯕꯨ ꯏꯁꯣꯔꯅ ꯀꯟꯕꯤꯕ ꯉꯝꯃꯤ ꯍꯥꯏꯅ ꯍꯥꯏꯗꯣꯛꯇꯨꯅ ꯏꯁꯥꯅ ꯆꯦꯠꯅ ꯂꯦꯞꯇꯨꯅ ꯃꯤꯕꯨ ꯊꯧꯒꯠꯀꯗꯧꯕꯅꯤ꯫ ꯑꯗꯨꯒ ꯃꯤꯕꯨ ꯊꯥꯖꯕꯗꯁꯨ ꯆꯦꯠꯍꯟꯕꯁꯦ ꯑꯩꯈꯣꯏꯒꯤ ꯏꯊꯧꯅꯤ꯫ ꯏꯁꯣꯔꯅ ꯅꯣꯍꯥꯒꯤ ꯐꯠꯈꯤꯗ꯭ꯔꯕ ꯃꯇꯝ ꯑꯗꯨꯗ ꯅꯣꯍꯥꯕꯨ ꯀꯟꯕꯤꯈꯤꯕꯅꯤ꯫ ꯁꯣꯗꯣꯝ ꯑꯃꯁꯨꯡ ꯒꯣꯃꯣꯔꯥ ꯃꯥꯡꯍꯟꯗ꯭ꯔꯤꯉꯩ ꯂꯣꯠꯀꯤ ꯏꯃꯨꯡ ꯃꯅꯨꯡꯕꯨ ꯀꯟꯕꯤꯈꯤ꯫ ꯍꯧꯖꯤꯛꯀꯤ ꯑꯔꯣꯏꯕ ꯃꯇꯝꯁꯤꯒꯤ ꯑꯋꯥ ꯑꯅꯥ ꯃꯌꯥꯝ ꯑꯁꯤꯗꯒꯤꯁꯨ ꯑꯩꯈꯣꯏꯕꯨ ꯃꯍꯥꯛꯅ ꯀꯟꯕꯤꯒꯅꯤ ꯍꯥꯏꯕꯁꯦ ꯑꯩꯈꯣꯏ ꯊꯥꯖꯁꯤ꯫ ꯃꯥꯒꯤ ꯋꯥꯍꯩꯗ ꯊꯥꯖꯕ ꯈꯛꯇꯅ ꯄꯣꯊꯥꯕꯗꯨꯗ ꯆꯪꯕ ꯌꯥꯕ ꯂꯝꯕꯤꯅꯤ꯫ ꯃꯁꯤꯒꯤꯗꯃꯛ ꯑꯩꯈꯣꯏ ꯏꯁꯣꯔꯗ ꯀꯟꯅ ꯍꯥꯏꯖꯁꯤ꯫ ꯃꯥꯒꯤ ꯋꯥꯍꯩ ꯑꯁꯤꯕꯨ ꯆꯦꯠꯅ ꯊꯥꯖꯗꯨꯅ ꯑꯩꯈꯣꯏ ꯄꯣꯊꯥꯔꯁꯤ꯫ ꯇꯥꯏꯕꯪꯄꯥꯟꯕꯒꯤ ꯊꯧꯗꯣꯛ ꯋꯥꯊꯣꯛ ꯃꯌꯥꯝꯁꯤꯒꯤ ꯃꯔꯝꯅ ꯑꯩꯈꯣꯏꯒꯤ ꯄꯨꯛꯅꯤꯡ ꯋꯥꯈꯜꯕꯨ ꯊꯦꯝꯗꯣꯛꯍꯜꯂꯔꯣꯏꯁꯤ꯫ ꯑꯩꯈꯣꯏꯒꯤ ꯊꯥꯖꯕꯁꯦ ꯁꯣꯟꯊꯍꯜꯂꯣꯏꯁꯤ꯫ ꯇꯥꯈ꯭ꯔꯕ ꯋꯥꯍꯩꯁꯤꯗ ꯏꯁꯣꯔꯅ ꯑꯩꯈꯣꯏ ꯃꯌꯥꯝꯕꯨ ꯕꯣꯔ ꯄꯤꯅꯕꯤꯕ ꯑꯣꯏꯔꯁꯅꯨ꯫ ꯑꯥꯃꯦꯟ꯫